ꯃꯁꯤ ꯉꯥꯁꯤꯅ ꯀꯩ ꯊꯣꯡꯗꯣꯏꯔꯣ ꯁꯦꯕꯣꯠꯀ ꯑꯩꯗꯤ ꯍꯩꯅꯥꯒꯅ ꯍꯥꯎꯅꯦ ꯈꯕꯤꯕꯨ ꯁꯦꯕꯣꯠꯇꯣ ꯍꯥꯟꯅ ꯊꯣꯡꯉꯣꯗꯔꯥ ꯍꯣꯏ ꯆꯥꯅꯤꯡ ꯃꯥꯜꯂꯦ ꯅꯨꯡꯁꯥ ꯑꯗꯨꯏꯗꯤ ꯍꯩꯅꯥꯗꯣ ꯑꯩꯁꯤꯅ ꯂꯨꯄꯥ ꯃꯟꯕꯤ ꯈꯖꯤꯡꯒ ꯁꯤ ꯑꯣꯔꯤꯖꯤꯅꯦꯜ ꯂꯨꯄꯥ ꯃꯟꯕꯤꯗꯨꯔꯥ ꯅꯠꯇ꯭ꯔꯒ ꯗꯨꯄ꯭ꯂꯤꯀꯦꯠ ꯑꯃꯒ ꯊꯣꯛꯄꯅꯤꯅꯦ ꯑꯁꯤꯅ ꯑꯟꯇꯤꯅ ꯄꯨꯔꯛꯄ ꯂꯣꯇꯥꯅ ꯄꯩꯔꯦ ꯑꯁꯤꯅ ꯄꯥꯡꯈꯣꯛ ꯑꯃꯨꯕꯤ ꯆꯥꯗꯣꯏꯅꯤ ꯁꯤ ꯃꯌꯥꯝꯁꯦꯀꯣ ꯃꯌꯥꯝ ꯍꯧꯖꯤꯛ ꯑꯟꯇꯤꯅ ꯀꯩꯅꯣ ꯊꯣꯡꯉꯦ ꯂꯣꯇꯥ ꯊꯣꯡꯉꯦ ꯍꯧꯖꯤꯛ ꯈꯖꯤꯡꯒ ꯂꯣꯇꯥꯒ ꯊꯣꯡꯉꯦ ꯁꯤꯒ ꯉꯧꯔꯝ ꯁꯦ khajing thak to ra sina khajing sondana mukanga sondana kaino cheklaubi yen sabna mi singi phim mong cha de samangi busna kai khusano ne hai bai dang kam thakni nge bo kya karega नहीं है क्या हाय हाय हम जो आते पर और लेके आएगा जब निकलो Sona sari ba nungsa maisa si view je dum uchana wei jare kainaida nungsa si ga mapan thong ngamdrabanina sigi nungsa maisa jamte nga ba sibu kai de chatna video namdana angau bi dmaina ngamjaroi bo ngamjaroi ba mamana siga janam manba nungsa chakki dore ma pap to horo tina lota thongi adugagi siga mana nganam tawraga pore mayam nganam si yengsi kai nganam nandi nga giro bang lo na mayam siga nganam weire antina adagi tawno pore jum dagi ko sini siga na lota thongba werak tore चारने सिगसु इरोंबा बैरी माची है सिगना इरोंबा खरा बैरे सिगना रुपा मनबी थोंबा बैरे सिगना सकल हवाई अयुक की नहीं में अयुक की चरा दा थोंबा आई हुजी ममा की जनम मन बसे जाबी मागी सिग फौने से फौने ड्रामा सिगा सेंदांग कोरोली कापा हवरो खने का सोना अगरे सावन ज्ञान में तादरे आई जन्म जे बाबा सिगा मयाम से जन्म से कने तो नुक्सा दा फोदो के तौरी सिगा फजना मफम द लेम ममा कम चाउदु नो सी खा सांगन दो दुआन नंद्रा दुगी सांग मयाम जन्म से फौरगा आ जन्म से फौरगा ई पुदोनी बा अदगी नुक्सा सारी मयाम अदुगा फोदो के तौरी ने बा Papa cham gi janam ni suno to urusan 100 taka gi janam jare ren wasta jare kai da lagi morok to thiu mayom da lei bani thiu ati ai wa kina ko ai janam malli ai mama ke janam malli me nungsa sari da si powder di te wala ma janam bazar chiga lang pi bang soi ta thong nge ta do kan da hane ba pudro pura ba tor puthorage kaino manung ga jawri ra
ꯀꯥꯏꯅꯕ ꯄꯨꯗ꯭ꯔꯣ ꯁꯤ ꯃꯅꯨꯡ ꯆꯪꯈ꯭ꯔꯥ ꯑꯩꯗꯤ ꯀꯩꯅꯣꯅ ꯑꯗꯨ ꯀꯔꯤ ꯍꯥꯏ ꯊꯥꯡꯗꯨꯅ ꯅꯝꯃꯒ ꯄꯨꯈꯠꯂꯛꯑ ꯂꯣꯏꯔꯦ 안돼 너 부드러워 이게 nangi 부드러워 우리 거기서 ꯊꯥꯡꯗꯨꯅ ꯅꯝꯃ ꯄꯨꯈꯠꯂꯛꯑ ꯑꯆꯞꯄꯤꯗꯣ 어어어 너가 꼬는 뭐가 가나 부드러워지 우래 카메라는 우브라 우더블리 칸데 ꯃꯩꯗꯨꯒꯅꯦ ꯃꯌꯥꯝꯁꯤ ꯕꯩꯇꯥ ꯁꯦꯝꯕꯒꯤꯗꯃꯛꯇ ꯐꯨꯗ꯭ꯔꯣꯕ ꯎꯔꯤꯌꯥꯕꯀꯣ ꯅꯨꯡꯁꯥ ꯁꯥꯔꯕ ꯃꯩꯁꯥꯁꯤꯒ ꯀꯩꯅꯣ ꯆꯥꯗꯣꯔꯤ ꯕꯩꯇꯥ ꯆꯥꯗꯣꯔꯤ ꯍꯥꯏꯅꯁꯨꯅꯦ ꯐꯨꯗ꯭ꯔꯣꯕ ꯎꯔꯤ ꯃꯌꯥꯝ ꯃꯩ ꯃꯄꯥꯟꯁꯤꯒ ꯑꯣ 자 ꯀꯃꯥꯏ ꯁꯥꯔꯦ ꯄꯥꯏꯕꯗꯣ ꯑꯆꯞꯄꯤꯗꯅꯦ ꯃꯊꯤꯊꯣꯏꯅ ꯊꯣꯡꯕ ꯍꯧꯔꯣ ꯑꯩꯗꯤ ꯀꯦꯃꯦꯔꯥ ꯎꯠꯄꯩꯗꯧꯅ ꯄꯨꯗ꯭ꯔꯣꯀꯣ ꯃꯊꯤ ꯊꯣꯛꯈ꯭ꯔꯦ ꯍꯪꯒꯥꯝ ꯃꯔꯨ ꯂꯩꯇꯥ ꯆꯥꯅꯕꯒꯤ ꯍꯪꯒꯥꯝ ꯃꯔꯨ ꯃꯃꯥꯡꯅ ꯆꯥꯝꯕ ꯀꯩꯅꯣ ꯍꯪꯒꯥꯝ ꯃꯔꯨꯁꯤ ꯈꯨꯖꯥꯝ ꯑꯃꯅꯦ ꯑꯂꯣꯛꯄ ꯑꯂꯣꯛꯄ ꯑꯣ ꯄꯣꯔꯛꯄ ꯆꯥꯝꯊꯣꯛ ꯐꯧꯗꯣꯛꯀꯦ ꯐꯧꯗꯣ ꯈꯨꯖꯥꯝ ꯑꯃꯅꯦ ꯑꯁꯤꯁꯦ ꯀꯩꯅꯣꯒ ꯅꯨꯡꯗꯣ ꯆꯠꯈ꯭ꯔꯗꯤ ꯐꯔꯦ ꯍꯌꯦꯡ ꯆꯥꯕꯗꯗꯤ ꯆꯥ ꯃꯇꯝ ꯆꯥ ꯌꯥꯔꯦꯅ ꯐꯕ ꯐꯧꯗꯧꯔꯣ ꯂꯥꯞꯅ ꯃꯁꯛꯁꯦ ꯈꯔ ꯆꯥꯎꯍꯜꯂꯛꯀꯦ ꯑꯣꯂꯪꯗꯥ ꯃꯇꯝꯅꯤꯅ ꯑꯣꯏꯔꯦ ꯐꯤꯕꯝꯒꯁꯦ ꯐꯧꯗꯧꯔꯣ ꯌꯥꯡꯀꯣꯛꯄꯁꯦ ꯅꯝ ꯐꯧꯈ꯭ꯔꯦ ꯑꯥꯗ ꯐꯧꯔꯤꯗꯨ ꯅꯝ ꯑꯗꯨꯒ ꯖꯅꯝ ꯊꯝꯃꯕꯅꯦ ꯅꯨꯡꯁꯥ ꯁꯥꯔꯤ ꯈꯨꯁꯥꯁꯤꯒꯅꯦꯀꯣ ꯃꯌꯥꯝ ꯀꯔꯤꯒꯤ ꯅꯨꯡꯁꯥꯅꯣ ꯁꯣꯝꯗꯒꯤ ꯀꯥꯞꯊꯣꯔꯛꯏꯕ ꯅꯨꯡꯁꯥ ꯃꯌꯥꯝꯁꯤ요 ꯁꯛꯀꯗꯤ ꯎꯍꯟ ꯌꯥꯗ꯭ꯔꯦ ꯐꯤꯕꯝ ꯁꯣꯛꯑꯦ ꯉꯥꯛꯇꯪꯗ ꯑꯗꯨꯝ ꯀꯪꯖꯔꯅꯤ ꯖꯅꯝꯅ ꯁꯤꯒ ꯂꯩꯔꯝꯃꯦ ꯅꯨꯡꯁꯥꯁꯤꯒ ꯃꯌꯥꯝꯁꯤꯒꯁꯨ ꯉꯥ ꯐꯧꯔꯤ ꯃꯃꯥꯅ ꯍꯧꯗꯣꯡ ꯆꯥꯗꯅꯕ ꯍꯥꯏꯅ ꯅꯍꯥꯟꯁꯨ ꯈꯔ ꯖꯥꯏꯔꯦ ꯉꯁꯤꯁꯨ ꯈꯔ ꯖꯥꯏꯔꯦ ꯑꯣꯔꯕ ꯑꯩ ꯈꯣꯡ ꯄꯣꯛꯑꯦ ꯌꯥꯗ꯭ꯔꯦ ꯑꯩꯒꯤ ꯈꯣꯡꯁꯦ ꯁꯦꯟꯗꯜ ꯌꯥꯎꯗꯅ ꯄꯣꯛꯇꯦ ꯇꯧꯔꯦ ꯏꯃꯥ ꯁꯤꯗꯔꯦ ꯈꯪꯉꯨꯔꯦꯕꯣ ꯈꯪꯉꯨꯔꯦ ꯑꯩꯈꯣꯏ ꯏꯆꯥꯅꯨꯄꯥ ꯁꯦ ꯃꯌꯥꯝꯁꯤꯅ ꯕꯩꯇꯥ ꯆꯥꯕꯒꯤ ꯇꯛꯀꯅꯤ ꯍꯥꯏꯀꯣ 안티와 ꯅꯨꯡꯗꯨꯅ ꯀꯥꯏꯕꯩꯔꯤꯕ ꯈꯪꯗꯦ ꯃꯍꯤ ꯏꯆꯥꯅꯨꯄꯥꯅ ꯕꯦꯕꯨ ꯃꯍꯤ ꯅꯩꯅꯒ ꯄꯨꯕꯤꯔꯛꯑꯦ ꯁꯥꯕꯁꯤꯒ ꯕꯥꯕꯥ ꯊꯥꯔꯃ ꯊꯥꯔꯕ ꯀꯃꯥꯏꯅ ꯁꯦꯝꯃꯛꯏꯅꯣ ꯌꯦꯡꯒꯦ ꯍꯥꯎꯕ꯭ꯔꯣꯗ ꯑꯩ ꯃꯆꯥꯁꯨ ꯍꯦꯟꯅ ꯂꯧꯒꯦ ꯁꯦ ꯑꯩ ꯇꯛꯄꯤꯒꯦ ꯆꯤꯗꯣꯔꯦ ꯀꯃꯥꯡꯗ ꯌꯥꯔꯗꯤ ꯃꯨꯗꯒ ꯊꯧꯔꯥꯏꯔ ꯉꯝꯍꯥꯏꯗꯣ ꯅꯨꯡꯁꯥꯗ ꯐꯧꯗꯣꯛꯑꯦ ꯐꯧꯗꯣꯛꯑꯒ ꯍꯧꯖꯤꯛ ꯁꯨꯃꯥꯏꯅ ꯀꯪꯉꯦꯕꯀꯣ ꯃꯩꯗ ꯑꯃꯨꯛ ꯉꯥꯏꯍꯥꯛ ꯖꯥꯏꯔꯦ ꯃꯩꯗ ꯖꯥꯏꯕꯗꯨꯗꯤ ꯎꯍꯧꯗ꯭ꯔꯦ ꯑꯗꯣ ꯃꯃꯥꯅ ꯍꯧꯖꯤꯛꯁꯦ ꯉꯝꯍꯥꯏꯁꯦ ꯀꯥꯇꯤꯅ ꯃꯄꯥꯟꯒꯤ ꯑꯖꯨꯕꯗꯣ ꯃꯗꯨꯗ ꯀꯠꯊꯕꯤꯕ ꯍꯌꯦꯡ ꯆꯥꯕꯗ ꯄ꯭ꯔꯣꯕ꯭ꯂꯦꯝ ꯑꯣꯏꯗꯅꯕ ꯍꯥꯏꯅ ꯃꯌꯥꯝꯁꯦ ꯂꯣꯏ ꯆꯞꯄꯛꯇꯣꯏꯃꯤꯅꯦ ꯑꯩꯁꯨ ꯆꯞꯄ ꯌꯥꯎꯕꯤꯒꯦ ꯅꯪ ꯃꯥ ꯆꯥꯛ ꯆꯥꯔꯣꯏꯗ꯭ꯔꯣ ꯀꯅꯥ ꯆꯨꯝꯗꯣꯡ ꯈꯔ ꯄꯤꯔꯝꯃꯦ ꯑꯃꯦꯠꯄꯤ ꯄꯤꯗ꯭ꯔꯣ ꯑꯒꯤ ꯃꯣꯔꯣꯛꯇꯣ ꯁꯥꯕꯅꯤ ꯑꯗꯩ ꯑꯁꯤꯅ ꯑꯣꯛ ꯊꯣꯡꯕꯩꯔꯣ ꯃꯥꯁꯦ ꯉꯁꯤꯅ ꯑꯣꯛ ꯊꯣꯡꯗꯣꯔꯦ ꯍꯥꯏꯅ ꯆꯅꯝꯁꯦ ꯈꯣꯏ ꯅꯨꯡꯁꯥꯁꯤ ꯉꯁꯤꯁꯨ ꯐꯖꯅ ꯁꯥꯔꯦ ꯑꯩꯈꯣꯏ ꯀꯥꯀꯤ ꯕꯀꯤꯃꯣꯅꯤ ꯁꯦꯕꯩꯔꯦ ꯀꯥꯀꯤ ꯑꯝꯇꯪ ꯍꯥꯏ ꯇꯧꯔꯣꯏ ꯑꯝꯇꯪ ꯕꯥꯏ ꯕꯥꯏ ꯇꯧꯔꯦ ꯍꯥꯏ ꯇꯧꯗꯅ ꯕꯥꯏ ꯕꯥꯏ ꯇꯧꯔꯦ ꯑꯩ ꯍꯧꯖꯤꯛ ꯆꯥꯛ ꯆꯥꯈꯣꯝ ꯆꯥꯔꯣꯏꯒꯦ